ꯇꯤꯆꯔꯁ ꯗꯦ ꯌꯦꯡꯕ ꯂꯥꯛꯄꯁꯤꯗꯤ ꯋꯥꯕꯅꯤꯅꯦ꯫ ꯆꯪꯉꯨ, ꯇꯤꯆꯔꯁ ꯗꯦ ꯌꯧꯐꯝ ꯂꯩꯐꯝꯁꯨ ꯀꯗꯥꯏ ꯑꯣꯏꯕ꯭ꯔꯥ? ꯉꯥꯏꯈꯣ, ꯑꯩ ꯘꯔꯤꯁꯦ ꯑꯝꯇꯒ ꯌꯦꯡꯈꯤꯒꯦ꯫ ꯑꯁ, ꯑꯌꯥ, ꯀꯥꯎꯕꯅꯤꯅꯦ꯫ ꯑꯩꯒꯤ ꯁꯣꯝꯒꯤ ꯘꯔꯤꯁꯦ ꯃꯤꯅꯤꯠ 20 ꯐꯥꯁ ꯂꯩꯕꯅꯤꯅꯦ꯫ ꯁꯣꯝꯒꯤꯗ ꯑꯁꯦꯡꯕꯅꯤꯅꯦ꯫ ꯑꯁ, ꯑꯗꯨꯗꯤ ꯉꯜꯂꯤꯅꯦ꯫ ꯃꯤꯡꯖꯦꯜꯗꯨ ꯁꯝꯀ ꯑꯝꯇ ꯌꯦꯡꯈꯤꯒꯦ꯫ ꯈꯔ ꯌꯥꯎꯈ꯭ꯔꯕ? ꯑꯣꯀꯦ꯫ ꯑꯁ, ꯀꯔꯤ ꯑꯣꯏꯕ꯭ꯔꯥ? ꯑꯁ, ꯑꯣꯏ, ꯀꯅꯥꯝ ꯂꯩꯇꯦꯅꯦ꯫ ꯑꯩꯒꯤ ꯁꯛꯅꯤꯅꯦ꯫ ꯑꯁ, ꯀꯔꯤꯅꯣꯅꯦ? ꯁꯤꯗꯤ ꯑꯉꯥꯡꯁꯤꯅ ꯈꯪꯗꯅ ꯇꯣꯛꯑꯅꯤ꯫ ꯑꯁ, ꯂꯪꯀꯥꯒꯤ ꯔꯥꯕꯣꯟꯇꯨ ꯃꯥꯜꯂꯦꯅꯦ꯫ ꯑꯁ, ꯉꯥꯏꯈꯣ꯫ ꯑꯩ ꯁꯨꯃꯥꯏꯅ ꯁꯨꯝ ꯆꯪꯕꯗꯤ ꯑꯩ, ꯀꯩꯅꯣ, ꯑꯉꯥꯡꯁꯤꯡꯅ ꯈꯪꯗꯅ ꯋꯥꯟꯊꯔꯗꯤ, ꯃꯤꯋꯥ ꯇꯥꯕ, ꯖꯦꯜꯗ ꯂꯥꯏꯕ ꯊꯣꯛꯂꯅꯤ꯫ ꯑꯗꯨꯅ ꯑꯩ ꯍꯖꯥꯝꯒꯨꯝꯕ ꯂꯩꯕ꯭ꯔꯥ ꯌꯦꯡꯒꯦ꯫ ꯑꯩ ꯀꯔꯥꯏ ꯂꯩꯕ꯭ꯔꯣꯅꯦ ꯍꯖꯥꯝꯗꯨꯕꯨ? ꯑꯩ ꯑꯥꯗꯕꯨꯗꯤ ꯂꯩꯔꯦꯅꯦ꯫ ꯑꯩ ꯑꯁꯤꯗ ꯑꯣꯏꯅ ꯍꯦꯛꯇ ꯀꯛꯑꯒꯦꯅꯦ꯫ ꯑꯁ, ꯀꯔꯤꯔ ꯁꯤꯗꯤ? ꯍꯨꯏꯊꯤꯅꯤꯅꯦ꯫ ꯁꯤ ꯈꯣꯡꯁꯤꯅ, ꯁꯤ ꯍꯨꯏꯊꯤꯁꯦ ꯑꯩ ꯈꯣꯡꯅꯅꯦꯅ ꯈꯣꯡ ꯀꯔꯤ ꯑꯣꯏꯗꯕ? ꯑꯁ, ꯑꯁ, ꯀꯩꯅꯣ, ꯏꯝꯐꯥꯜꯁꯦ ꯆꯥꯎꯈꯠꯂꯦꯗꯤ ꯍꯥꯏꯔꯒ ꯁꯥ ꯁꯟꯒꯤ ꯇꯣꯏꯂꯦꯠꯄꯨ ꯑꯝꯇ ꯁꯥꯗꯕ꯭ꯔꯥ? ꯆꯧꯀꯤ ꯊꯥꯡꯉꯣ꯫ ꯑꯁꯤ ꯀꯔꯤ ꯑꯣꯏꯔꯦ? ꯑꯩ ꯇꯧꯔꯒꯦ ꯍꯥꯏꯕ꯫ ꯆꯧꯀ꯭ꯔꯤ ꯑꯅꯤ ꯊꯥꯡꯒꯠꯂꯣ꯫ ꯑꯅꯤ꯫ ꯃꯌꯥꯝꯒꯤ ꯈꯨꯕꯥꯛ ꯑꯃꯇ ꯈꯨꯕꯤꯔꯁꯦ꯫ ꯑꯁꯤ ꯀꯔꯤ ꯃꯤꯡꯖꯦꯜꯒꯁꯤ ꯂꯣꯏꯅ ꯃꯣꯠꯂꯦꯕ꯫ ꯑꯁꯤ ꯀꯔꯤ, ꯑꯁꯤ ꯀꯥꯁꯤ ꯑꯔꯦ ꯇꯩꯊꯣꯛꯀꯦꯕ꯫ ꯑꯁꯤ, ꯑꯁ, ꯂꯣꯏꯔꯦꯅꯦ ꯇꯧꯔꯤꯁꯤ꯫ ꯀꯔꯤꯅꯣꯅꯦ, ꯑꯩ ꯃꯩ꯫ ꯑꯁ, ꯀꯔꯤꯅꯣꯅꯦ? ꯉꯁꯥꯏ ꯑꯌꯨꯛꯇꯒꯤ ꯑꯩꯅ ꯃꯁꯝ ꯀꯛꯄꯒꯤ ꯂꯩꯕꯁꯤ ꯀꯅꯥꯝꯇ ꯂꯥꯛꯇꯦ ꯍꯥꯏꯔꯤꯕ ꯁꯤ꯫ ꯀꯣꯔꯤꯌꯥꯗꯤ ꯄꯩꯁꯥ ꯇꯥꯜꯂꯒ ꯁꯤ ꯃꯁꯝ ꯀꯛꯂꯒ ꯑꯩꯒꯤ ꯃꯇꯨ ꯃꯆꯥ ꯊꯥꯛꯄꯅꯦ ꯍꯥꯏꯔꯤꯕ꯫ ꯑꯁꯤ ꯑꯩꯅ ꯄꯩꯁꯥ ꯐꯪꯗ꯭ꯔꯗꯤ ꯑꯩꯒꯤ ꯃꯇꯨꯅ ꯐꯨꯔꯅꯦꯕ ꯑꯁꯤ꯫ ꯀꯣꯔꯤꯌꯥ ꯑꯩꯁꯦ ꯑꯍꯤꯡꯒ ꯇꯨꯝꯗꯈꯩ ꯂꯩꯔꯦꯕ꯫ ꯑꯁꯤ ꯃꯤ ꯂꯥꯛꯄ ꯑꯣꯏꯅ ꯑꯩ ꯉꯥꯏꯍꯥꯛ ꯇꯨꯝꯂꯒꯦ ꯍꯥꯏꯔꯤꯕ꯫ ꯑꯁꯤ ꯀꯣꯔꯤꯌꯥ ꯑꯁꯤꯗ ꯍꯦꯛꯇ ꯇꯨꯝꯁꯤꯜꯂꯒꯦ꯫ ꯑꯩ, ꯃꯤ ꯃꯤ ꯂꯩꯕ꯭ꯔꯣ? ꯑꯩ ꯃꯤ ꯂꯩꯇꯦꯅꯦ꯫ ꯑꯦ, ꯇꯨꯝꯃꯤꯅꯦ꯫ ꯑꯣꯏ, ꯃꯌꯥꯡ꯫ ꯑꯣꯏ, ꯀꯔꯤ ꯑꯣꯏꯕ꯭ꯔꯥ? ꯀꯔꯤ ꯑꯣꯏꯕ꯭ꯔꯥ? ꯕꯥꯕꯨꯖꯤ! ꯑꯁꯤ ꯀꯣꯔꯤ ꯑꯣꯏꯔ ꯂꯩꯔꯦ꯫ ꯑꯩ ꯀꯤꯒꯅꯨꯅꯦ꯫ ꯕꯥꯕꯨꯖꯤ, ꯃꯩ ꯀꯣꯔꯤ ꯑꯣꯏꯔꯦ, ꯁꯤ ꯂꯝꯈꯥꯏ ꯂꯥꯛꯑꯣ, ꯅꯪꯒꯤ ꯅꯥꯛꯇ ꯂꯥꯛꯂꯦ ꯍꯥꯏꯕ꯫ ꯑꯩ ꯀꯔꯤ ꯑꯣꯏꯕ꯭ꯔꯥ? ꯑꯣ, ꯁꯤ ꯅꯪ ꯉꯥꯏꯍꯥꯛꯇꯪ ꯇꯨꯝꯕꯁꯦ, ꯁꯤ ꯀꯣꯔꯤ ꯑꯣꯏꯔꯦ꯫ ꯑꯩ ꯀꯔꯤ ꯑꯣꯏꯕ꯭ꯔꯥ? ꯀꯣꯔꯤ ꯑꯣꯏꯔꯦ, ꯅꯪ ꯆꯪꯂꯛꯀꯅꯨ ꯍꯥꯏꯕ, ꯁꯤ ꯀꯤꯖꯩ ꯍꯥꯏꯕ, ꯁꯤ꯫ ꯑꯩ ꯀꯤꯒꯅꯨꯅꯦ꯫ ꯆꯪꯂꯛꯀꯅꯨ, ꯏꯃꯩ ꯏꯃꯥ, ꯀꯔꯤ ꯑꯣꯏꯔꯦ ꯍꯥꯏꯕ? ꯑꯩ ꯀꯪꯒꯅꯨꯅꯦ, ꯑꯩ ꯏꯃꯩ꯫ ꯂꯥꯛꯄꯅꯤꯅꯦ꯫ ꯀꯣꯔꯤ꯫ ꯑꯩ ꯇꯤꯆꯔꯁ ꯗꯦ ꯌꯦꯡꯕ ꯂꯥꯛꯄꯅꯦꯕ꯫ ꯀꯣꯔꯤ ꯍꯥꯏꯔꯤꯕ ꯁꯤ ꯀꯔꯤ ꯔꯥꯕꯣꯟ ꯇꯤꯆꯔꯁ ꯗꯦ ꯌꯦꯡꯕ꯭ꯔꯕ? ꯑꯩ ꯔꯥꯕꯣꯟ ꯅꯠꯇꯦꯅꯦ꯫ ꯑꯩ ꯈꯨꯂꯥꯛꯄꯅꯤꯅꯦ, ꯈꯨꯂꯥꯛꯄ꯫ ꯀꯔꯤ ꯀꯣꯔꯤ ꯍꯥꯏꯔꯦ ꯁꯤ ꯈꯨꯂꯥꯛꯄꯁꯤ ꯀꯣꯔꯤ ꯑꯣꯏꯔꯦꯕ? ꯑꯩꯁꯦꯀꯣ, ꯑꯩꯁꯦ ꯇꯤꯆꯔꯁ ꯗꯦ ꯌꯦꯡꯕ ꯂꯥꯛꯄꯗꯀꯣ, ꯑꯩ ꯏꯁꯥ ꯏꯊꯟꯇ ꯐꯥꯎ ꯀꯤꯖꯔꯤꯃꯤ꯫ ꯀꯣꯔꯤ ꯇꯧꯔꯦ꯫ ꯃꯤꯡꯁꯦꯜ ꯌꯦꯡꯕꯗ ꯑꯩ ꯔꯥꯕꯣꯟ ꯃꯥꯟꯕꯅꯦ꯫ ꯑꯗꯣ ꯁꯝ ꯀꯛꯄ ꯌꯥꯒꯗ꯭ꯔꯥ? ꯑꯩ ꯀꯣꯔꯤ ꯁꯝ ꯀꯛꯁꯦ ꯍꯥꯏꯕ, ꯑꯁꯤ ꯀꯛꯁꯦꯅꯦ꯫ ꯑꯁꯤ ꯐꯝꯂꯣꯅꯦ, ꯑꯁꯤ ꯐꯝꯃꯣ꯫ ꯀꯔꯤ ꯑꯣꯏꯕ꯭ꯔꯣ? ꯑꯁꯤ ꯐꯝꯕꯤꯌꯨ ꯍꯥꯏꯕ, ꯑꯁꯤ ꯐꯝꯃꯣꯕ, ꯑꯁꯤ ꯃꯁꯝ ꯀꯛꯁꯦ, ꯑꯁꯤ ꯅꯪ ꯅꯩꯔꯒꯦꯕ, ꯅꯪ ꯉꯁꯤ ꯈꯪꯒꯅꯦꯕ꯫ ꯑꯣ, ꯁꯤ ꯅꯪ ꯉꯁꯤ ꯑꯩꯅ ꯃꯁꯝꯁꯦ ꯐꯖꯅ ꯀꯛꯊꯠꯂꯒꯅꯦꯕ, ꯅꯪ ꯉꯁꯤ ꯈꯪꯒꯅꯦꯕ, ꯅꯪ ꯂꯩꯔꯣꯕ ꯁꯤ꯫ ꯑꯁꯤ ꯐꯝꯂꯣ ꯍꯥꯏꯔꯒ, ꯑꯁꯤ ꯐꯝꯂꯣ, ꯀꯔꯤ ꯅꯪ ꯇꯧ? ꯉꯥꯏꯈꯣꯅꯦ, ꯁꯤ ꯊꯝꯒꯦꯅꯦ꯫ ꯑꯣ, ꯁꯤ ꯀꯣꯔꯤ ꯀꯔꯤ ꯑꯣꯏꯕ? ꯅꯪ ꯉꯥꯎꯕ ꯉꯥꯎꯕ꯭ꯔꯣ? ꯏ ꯀꯥꯔꯛꯇꯅꯀꯣ, ꯕꯥꯛ ꯂꯥꯎ ꯊꯥꯖꯜꯂꯣ, ꯏ ꯉ꯫ ꯀꯣꯔꯤ ꯑꯣꯏꯔꯁꯨ ꯃꯁꯝ ꯀꯛꯀꯦ ꯍꯥꯏꯔꯣ, ꯕꯥꯛ ꯊꯥꯒꯦ ꯍꯥꯏꯔꯦ? ꯉꯥꯏꯈꯣꯅꯦ꯫ ꯐꯝꯃꯣ ꯍꯥꯏꯕ꯭ꯔꯥ? ꯑꯣ, ꯁꯤ ꯃꯁꯝꯁꯦ ꯀꯔꯝꯕ ꯈꯨꯀꯛ ꯀꯛꯁꯦ ꯍꯥꯏꯔꯦꯕ? ꯁꯝꯁꯦꯀꯣ꯫ ꯑꯣ꯫ ꯅꯪ ꯑꯟꯗꯤꯁꯄ꯭ꯌꯨꯇꯦꯗ ꯐꯤꯂꯝ ꯌꯦꯡꯉꯕ? ꯀꯣꯔꯤ ꯗꯤꯁꯄ꯭ꯌꯨꯇꯦꯗ ꯍꯥꯏꯕ꯭ꯔꯥ? ꯑꯟꯗꯤꯁꯄ꯭ꯌꯨꯇꯦꯗꯗꯤ ꯁ꯭ꯀꯣꯠ ꯑꯦꯠꯀꯤꯟꯁꯅ ꯀꯨꯝꯕꯗꯣ꯫ ꯀꯣꯔꯤ ꯍꯥꯏꯔꯦ, ꯑꯗꯣ ꯀꯣꯔꯤ ꯍꯥꯏꯔꯦ, ꯑꯩ ꯈꯪꯗ꯭ꯔꯦ ꯍꯥꯏꯕ꯫ ꯃꯤꯌꯥꯝꯅ ꯕꯣꯏꯀꯥ ꯕꯣꯏꯀꯥꯅꯁꯨ ꯈꯪꯅꯕ ꯁꯝ ꯈꯨꯀꯛꯇꯣ꯫ ꯀꯣꯔꯤ꯫ ꯁꯤ ꯁꯣꯝꯗꯒꯤ ꯆꯨꯝꯅ ꯇꯥꯈꯠꯂꯒ꯫ ꯑꯣ꯫ ꯁꯣꯝꯗꯒꯤ ꯄꯩꯅ ꯐꯩꯖꯅ ꯅꯥꯅꯥ ꯀꯧꯕꯅꯦ꯫ ꯑꯣ, ꯐꯔꯦ, ꯑꯁꯤ ꯕꯣꯏꯀꯥ ꯑꯣꯏꯒꯦꯔꯥ, ꯕꯣꯔꯤ ꯑꯣꯏꯒꯦꯔꯥ, ꯑꯩ ꯀꯛꯂꯒꯦ ꯍꯥꯏꯕ꯫ ꯀꯧꯕꯅꯦ꯫ ꯑꯣ, ꯁꯤ ꯅꯪ ꯅꯩꯔꯒꯦ, ꯅꯪ ꯈꯪꯒꯅꯦꯕ꯫ ꯑꯁꯤ ꯅꯩꯒꯦꯕ, ꯈꯪꯒꯅꯦꯕ꯫ ꯑꯁꯤ ꯀꯔꯤ ꯑꯣꯏꯕ꯭ꯔꯥ? ꯑꯁꯤ ꯃꯁꯝ ꯀꯛꯀꯅꯦꯕ꯫ ꯀꯣꯔꯤ, ꯑꯁꯤ ꯃꯁꯝ ꯀꯛꯀꯦ ꯇꯧꯔꯤ, ꯀꯣꯔꯤ ꯑꯣꯏꯔꯤ ꯅꯪ ꯑꯁꯤ꯫ ꯁꯝ ꯀꯛꯀꯦ ꯍꯥꯏꯔ ꯅꯪꯗꯤ ꯉꯛ ꯀꯛꯀꯦꯔꯥ? ꯑꯁꯤ ꯃꯁꯝ ꯐꯖꯅ ꯅꯥꯟꯅ ꯀꯛꯀꯦ ꯇꯧꯕꯅꯦ ꯍꯥꯏꯔꯕ꯫ ꯅꯪ ꯁꯝ ꯀꯛꯀꯦ ꯍꯥꯏꯔ ꯉꯛ ꯀꯛꯀꯦ ꯇꯧꯋꯦ꯫ ꯀꯣꯔꯤ ꯑꯣꯏꯔꯤ ꯉꯛ ꯀꯛꯄ ꯍꯥꯏꯁꯤ ꯀꯣꯔꯤ ꯑꯁꯤ ꯐꯝꯂꯣ ꯍꯥꯏꯕ꯫ ꯍꯥꯎꯇ ꯇꯀ ꯇꯥꯊꯪ ꯃꯊꯧ ꯊꯤꯊꯦ꯫ ꯀꯣꯔꯤ ꯂꯣꯟ ꯃꯥꯜꯂꯦ ꯉꯥꯡꯕꯁꯤ꯫ ꯑꯣ, ꯁꯤ ꯀꯣꯔꯤ ꯃꯊꯣꯡ ꯃꯔꯝ ꯈꯪꯗꯦ ꯅꯪ꯫ ꯀꯧꯅꯦ꯫ ꯃꯁꯝ ꯀꯛꯀꯦꯀꯣ꯫ ꯀꯧꯅꯦ꯫ ꯁꯤ ꯍꯧꯈ꯭ꯔꯦ꯫ ꯑꯣ, ꯁꯤ ꯃꯁꯝꯁꯤ ꯀꯛꯂꯒꯦ꯫ ꯑꯁ! ꯑꯣꯏ, ꯅꯥꯏꯅꯦ, ꯇꯞ ꯀꯧꯅꯦ꯫ ꯀꯣꯔꯤ ꯇꯧꯔꯦ ꯍꯥꯏꯕ꯫ ꯇꯞꯅ ꯀꯧꯅꯦ꯫ ꯑꯁꯤ ꯀꯣꯔꯤ ꯇꯧꯔꯦ꯫ ꯑꯁꯤ ꯊꯨꯔꯗꯤ ꯑꯁꯤ ꯇꯞꯅ ꯀꯛꯂꯒꯦꯕ, ꯁꯤ ꯇꯞꯅ, ꯇꯞꯅ ꯀꯛꯂꯒꯦꯀꯣ꯫ ꯑꯣ, ꯑꯣꯀꯦ, ꯑꯣꯀꯦ꯫ ꯇꯞꯅ ꯀꯛꯂꯦꯀꯣ, ꯁꯤ ꯇꯞꯅ ꯀꯛꯂꯦꯕ, ꯁꯤ ꯐꯖꯔꯦꯕ꯫ ꯑꯣ, ꯁꯤ ꯐꯖ ꯇꯞꯅ ꯀꯛꯀꯦꯀꯣ꯫ ꯇꯞꯅ, ꯇꯞꯅ, ꯑꯁꯤ ꯇꯞꯅ꯫ ꯑꯁꯤ ꯅꯪ ꯃꯁꯝꯗꯤ ꯐꯖꯔꯦ꯫ ꯑꯁꯤ ꯃꯁꯝ ꯀꯛꯂꯦ ꯍꯥꯏꯕ꯫ ꯀꯛꯂꯦ, ꯑꯁ꯫ ꯑꯁꯤ ꯐꯖꯔꯦ, ꯁꯤ ꯀꯔꯤ? ꯑꯁꯤ ꯔꯣꯅꯥꯜꯗꯣ ꯃꯥꯜꯂꯦ ꯍꯥꯏꯕ꯫ ꯀꯔꯤ ꯅꯤꯃꯥꯏ ꯃꯥꯜꯂꯦ, ꯏꯃꯥꯏ, ꯏꯃꯥꯏ, ꯅꯤꯃꯥꯏ ꯃꯥꯜꯂꯦ, ꯏꯃꯥꯏ ꯐꯖꯩꯅꯦ꯫ ꯅꯤꯃꯥꯏꯗꯤ ꯐꯨꯠꯕꯣꯜ ꯄ꯭ꯂꯦꯌꯔꯗꯨꯔꯥ? ꯃꯥꯅꯦ, ꯅꯤꯃꯥꯏꯗꯤ ꯐꯨꯠꯕꯣꯜ ꯄ꯭ꯂꯦꯌꯔ꯫ ꯕ꯭ꯔꯥꯖꯤꯜꯒꯤꯗꯣ? ꯑꯣ, ꯇꯨ ꯑꯣꯏꯕ꯭ꯔꯥ? ꯑꯣꯀꯦ, ꯑꯣꯀꯦ꯫ ꯀꯣꯔꯤ ꯑꯩ ꯈꯪꯗ꯭ꯔꯦ ꯍꯥꯏꯕ, ꯑꯁꯤ ꯅꯤꯃꯥꯏ꯫ ꯑꯗꯨꯗꯤ ꯃꯤꯡꯁꯦꯜ ꯌꯦꯡꯒꯦꯅꯦ, ꯃꯤꯡꯁꯦꯜ ꯌꯦꯡꯒꯦꯅꯦ꯫ ꯌꯦꯡꯁꯤꯔꯥ? ꯑꯁꯤ ꯃꯤꯡꯁꯦꯜ ꯃꯌꯥꯝ ꯊꯦꯠꯂꯦ, ꯑꯁꯤ꯫ ꯑꯁ, ꯅꯣꯏꯒꯤ ꯃꯤꯡꯁꯦꯜꯗꯤ ꯄꯥꯛꯃꯟꯕꯅꯤꯅ ꯌꯦꯡꯕ ꯍꯩꯇꯔꯦꯅꯦ꯫ ꯑꯁꯤ ꯀꯣꯔꯤ ꯑꯩꯒꯤꯗ ꯃꯤꯡꯁꯦꯜ ꯃꯆꯥ ꯑꯃ ꯄꯨꯊꯣꯛꯑꯣꯅꯦ, ꯌꯦꯡꯒꯦꯅꯦ꯫ ꯃꯤꯡꯁꯦꯜ ꯑꯄꯥꯛꯄꯁꯤ ꯌꯦꯡꯕ ꯍꯩꯇ꯭ꯔꯣ, ꯅꯪ ꯃꯆꯥ ꯌꯦꯡꯒꯦ ꯍꯥꯏꯔꯤꯕ? ꯑꯁꯤ ꯑꯩ ꯂꯧꯊꯣꯛꯄꯤꯒꯦꯕ꯫ ꯍꯥꯎꯇ ꯀꯗꯧ ꯇꯣꯡ꯫ ꯑꯁꯤ ꯀꯣꯔꯤ ꯀꯣꯔꯤ ꯌꯥꯎꯔꯦ ꯇꯧꯔꯤꯕꯁꯤ꯫ ꯑꯁꯤ ꯃꯇꯨꯝ ꯇꯥꯕꯁꯤ ꯑꯁꯤꯒꯤ ꯆꯤꯡꯒꯤ ꯃꯤꯡꯁꯦꯜ ꯑꯣꯏꯕ ꯑꯃ ꯇꯥꯏꯔ ꯁꯤ ꯂꯧꯊꯣꯛꯂꯒꯦ ꯍꯥꯏꯔꯤꯕ꯫ ꯑꯣꯏ, ꯃꯥ ꯀꯣꯔꯤ ꯑꯣꯏꯔꯦ! ꯕꯥꯕ꯭ꯔꯦ, ꯁꯤ ꯀꯣꯔꯤ ꯑꯣꯏꯔꯦ ꯍꯥꯏꯕ꯫ ꯑꯣꯏ, ꯕꯣꯝꯕꯦ ꯆꯠꯂꯦ! ꯑꯣꯏ, ꯀꯣꯔꯤ ꯑꯣꯏꯔꯦ! ꯑꯣꯏ, ꯀꯔꯤ ꯑꯣꯏꯕ꯭ꯔꯥ? ꯑꯣꯏ, ꯀꯔꯤ ꯑꯁꯤ ꯃꯤꯡꯁꯦꯜ ꯀꯣꯔꯤ ꯃꯤꯡꯁꯦꯜ? ꯑꯁꯤ ꯀꯣꯔꯤ ꯃꯤꯡꯁꯦꯜ ꯑꯣꯏꯔꯦ ꯍꯥꯏꯕ꯫ ꯑꯁꯤ ꯀꯤꯖꯔꯕ ꯑꯁꯤ ꯀꯣꯔꯤ ꯃꯤꯡꯁꯦꯜ? ꯑꯩꯁꯨ, ꯑꯩꯁꯨ ꯀꯤꯔꯦ꯫ ꯀꯩꯅꯣ ꯅꯪꯅ, ꯀꯔꯤ ꯀꯔꯤ ꯅꯪꯅ ꯕꯣꯝ ꯄꯦꯟ ꯁꯥꯠꯄꯗꯤ? ꯀꯣꯔꯤ ꯑꯁꯤ ꯕꯣꯝ ꯄꯦꯟ ꯁꯥꯠꯄ ꯑꯩ ꯈꯪꯗ꯭ꯔꯦ ꯍꯥꯏꯕ꯫ ꯁꯤ ꯕꯣꯝꯅꯦꯅꯦ꯫ ꯑꯦ, ꯉꯥꯏꯈꯣ, ꯌꯥꯔꯔꯣꯏ꯫ ꯑꯁꯤ ꯆꯤꯡ ꯂꯩꯕꯥꯛꯀꯤ ꯕꯣꯝꯅꯦ, ꯀꯩꯁꯨ ꯄꯣꯈꯥꯏꯔꯣꯏꯅꯦ꯫ ꯑꯁ, ꯀꯣꯔꯤ ꯑꯣꯏꯔꯦ ꯍꯥꯏꯕ꯫ ꯑꯩ ꯁꯣꯔꯃꯛꯇꯤ ꯁꯥꯅ ꯑꯣꯡꯊꯣꯛꯈꯤꯒꯦ꯫ ꯑꯗꯨꯗꯤꯀꯣ, ꯏꯇꯥꯎ ꯍꯥꯏꯒꯗ꯭ꯔꯥ, ꯃꯔꯨꯞ ꯍꯥꯏꯒꯗ꯭ꯔꯥ, ꯚꯥꯏ ꯍꯥꯏꯒꯗ꯭ꯔꯥ? ꯑꯁꯤ ꯀꯣꯔꯤ ꯇꯧꯔꯦ ꯍꯥꯏꯕ꯫ ꯏꯕꯥꯅꯤ ꯅꯨꯡꯁꯤꯅꯁꯦꯅꯦ꯫ ꯇꯤꯟꯅꯁꯦꯅꯦ꯫ ꯀꯣꯔꯤ ꯅꯨꯡꯁꯤꯅꯕꯁꯤ ꯀꯣꯝ ꯇꯧꯔꯦ ꯍꯥꯏꯕ꯫ ꯅꯨꯡꯁꯤꯅꯁꯦꯅꯦ ꯏꯕꯥꯅꯤ꯫ ꯀꯣꯔꯝ ꯇꯧꯅ ꯅꯨꯡꯁꯤꯅꯗꯣꯔꯤꯕ? ꯁꯦ, ꯑꯩ ꯈꯤꯇꯀꯣ ꯁꯦꯛꯃꯥꯏ ꯌꯥꯎꯋꯦ꯫ ꯊꯛꯃꯤꯟꯅꯁꯦ꯫ ꯁꯤ ꯀꯣꯔꯤ, ꯁꯦꯛꯃꯥꯏꯁꯤ ꯀꯣꯔꯤ ꯑꯣꯏꯔꯦ ꯍꯥꯏꯕ꯫ ꯁꯦꯛꯃꯥꯏꯗꯤ ꯁꯦꯛꯃꯥꯏꯅꯤ, ꯁꯦꯛꯃꯥꯏ꯫ ꯁꯦꯛꯃꯥꯏꯗꯤ ꯁꯦꯛꯃꯥꯏ꯫ ꯁꯦꯛꯃꯥꯏꯗꯤ ꯌꯨ꯫ ꯀꯣꯔꯤ ꯅꯨꯡꯁꯤꯅꯔꯗꯤ ꯇꯧꯔꯁꯦ꯫ ꯇꯧꯔꯁꯦ꯫ ꯇꯧꯔꯁꯦꯕ꯫ ꯅꯪꯅ ꯍꯥꯏꯕꯗꯣ ꯌꯥꯔꯦ ꯀꯩꯅꯣ꯫ ꯑꯣ, ꯁꯤ ꯀꯣꯔꯤ ꯇꯧꯔꯦ꯫ ꯑꯩ ꯁꯦꯟ ꯌꯥꯎꯗ꯭ꯔꯤꯉꯩꯁꯤꯗ ꯃꯣꯏ ꯀꯗꯔ ꯇꯧꯔꯒ ꯇꯧꯔꯒꯦ꯫ ꯀꯣꯔꯤꯅꯣ ꯊꯛꯁꯦꯅꯦ꯫ ꯃꯥꯅ ꯁꯦꯛꯃꯥꯏ ꯍꯥꯏꯔꯤꯕꯁꯤ꯫ ꯁꯤ ꯄꯥꯏꯌꯨꯅꯦ, ꯍꯩꯒꯦꯅꯦ꯫ ꯀꯣꯔꯤ ꯑꯁꯤ ꯁꯦꯛꯃꯥꯏ ꯀꯧꯔꯦ ꯍꯥꯏꯕ꯫ ꯑꯦ, ꯅꯠꯇꯦꯅꯦ꯫ ꯑꯁꯤ ꯁꯦꯛꯃꯥꯏꯁꯤ ꯐꯖꯔꯦ꯫ ꯑꯗꯨ ꯒ꯭ꯂꯥꯁꯅꯤꯅꯦ, ꯒ꯭ꯂꯥꯁ꯫ ꯀꯣꯔꯤ ꯁꯤꯅ ꯒ꯭ꯂꯥꯁ ꯀꯧꯔꯦꯕ꯫ ꯁꯤꯅ ꯁꯦꯛꯃꯥꯏ꯫ ꯇꯨ, ꯀꯔꯤ ꯁꯤꯅ ꯒꯤꯂꯥꯁ ꯀꯧꯔꯦꯕ꯫ ꯊꯛꯑꯣꯅꯦ꯫ ꯑꯁꯤ ꯀꯔꯝ ꯇꯧꯒꯦꯔꯥ? ꯀꯨꯠ ꯂꯥꯎ ꯊꯛꯑꯣꯅꯦ꯫ ꯑꯁꯤ ꯀꯨꯠ ꯂꯥꯎ ꯊꯛꯄꯁꯦ ꯑꯁꯤ ꯀꯨꯠ ꯂꯥꯎ ꯊꯛꯑꯣꯀꯣ꯫ ꯈꯥꯔꯤ ꯈꯥꯔꯤ ꯇꯧꯕꯅꯦ, ꯈꯨꯗꯝꯅꯦ, ꯍꯦꯛꯇ ꯁꯛ ꯂꯥꯎ ꯆꯤꯡꯉꯣ꯫ ꯑꯁꯤ ꯊꯛꯄꯁꯦ ꯈꯥꯕ ꯑꯁꯤ ꯐꯕꯅꯦ꯫ ꯌꯣꯠꯀꯗ꯭ꯔꯥ? ꯌꯣꯠꯇꯣꯏꯅꯤ ꯀꯩꯅꯣ꯫ ꯑꯣ, ꯌꯣꯠꯀꯅꯦꯕ꯫ ꯑꯩ ꯊꯛꯀꯦꯀꯣ꯫ ꯑꯁꯤ ꯀꯣꯔꯤꯌꯣꯅꯦ! ꯑꯁꯤ ꯌꯥꯝꯅ ꯈꯔꯦꯕ, ꯅꯪꯅ ꯑꯩ ꯍꯥꯠꯀꯦ ꯇꯧꯔꯦꯕ꯫ ꯑꯣꯏ꯫ ꯑꯁꯤ ꯅꯪ ꯍꯥꯠꯂꯒꯦꯕ꯫ ꯑꯁꯤ ꯀꯣꯔꯤ ꯇꯧꯔꯦ, ꯑꯁꯤ ꯀꯣꯔꯤꯌꯣꯅꯦ! ꯅꯠꯇꯦꯅꯦ, ꯅꯠꯇꯦꯅꯦ꯫ ꯑꯁꯤ ꯀꯣꯔꯤ ꯑꯁꯨꯛ ꯈꯥꯕꯁꯦ꯫ ꯑꯩ, ꯀꯣꯔꯤ ꯑꯣꯏꯕ꯭ꯔꯣ? ꯅꯪꯕꯨ ꯉꯥꯎꯕꯨ ꯉꯥꯎꯕ꯭ꯔꯥ? ꯀꯣꯔꯤ ꯅꯪ ꯍꯥꯠꯀꯅꯤ꯫ ꯑꯩ, ꯅꯪ ꯑꯗꯨꯃꯥꯏꯅ ꯇꯧꯔꯗꯤꯀꯣ꯫ ꯀꯣꯔꯤ ꯇꯧꯔꯦ꯫ ꯁꯝ ꯀꯛꯄꯁꯦ ꯑꯩ ꯅꯠꯇꯅ ꯀꯅꯥꯝꯇ ꯂꯥꯛꯑꯔꯣꯏꯅꯦ꯫ ꯀꯣꯔꯤ ꯇꯧꯔꯦ ꯍꯥꯏꯕ, ꯑꯁꯤ ꯀꯣꯔꯤ ꯇꯧꯔꯦ꯫ ꯑꯦ, ꯀꯥꯎꯕꯨ ꯀꯥꯎꯋꯦ, ꯅꯪꯒꯤꯁꯦ ꯁꯝ ꯀꯣꯏ ꯐꯥꯅꯕ ꯅꯠꯇ꯭ꯔꯅꯦ? ꯃꯥꯅꯦ꯫ ꯑꯦ, ꯑꯗꯨꯗꯤ ꯑꯝꯇꯪ ꯐꯥꯟꯈꯤꯁꯤꯅꯦ꯫ ꯍꯣꯏ, ꯀꯣꯏ ꯀꯛꯁꯦ ꯍꯥꯏꯕ꯭ꯔꯣ? ꯑꯦ, ꯀꯛꯁꯤꯅꯦ꯫ ꯑꯁ, ꯉꯁꯤꯗꯤ ꯄꯩꯁꯥ ꯌꯥꯝ ꯐꯪꯗꯣꯔꯦ, ꯃꯁꯤ ꯇꯧꯊꯔꯒꯦꯗ꯫ ꯇꯧꯔꯣ, ꯇꯧꯔꯣ꯫ ꯅꯩꯀꯦꯀꯣ꯫ ꯑꯁꯤ ꯐꯖꯅ ꯀꯛꯁꯦ꯫ ꯑꯁꯤ ꯀꯣꯔꯤ ꯇꯧꯔꯦ꯫ ꯑꯁꯤ ꯃꯈꯣꯏ ꯀꯛꯄꯗ ꯀꯣꯔꯤ ꯇꯧꯔꯦ꯫ ꯑꯁꯤ ꯁꯣꯔꯗ ꯇꯞꯅ ꯍꯣꯟꯕꯤꯌꯨꯀꯣ꯫ ꯀꯣꯔꯤ ꯇꯧꯔꯦ, ꯁꯤ ꯃꯁꯛ ꯐꯖꯔꯦ ꯍꯥꯏꯕ, ꯁꯤ ꯇꯞꯅ ꯇꯧꯑꯣꯅꯦ꯫ ꯑꯁꯤ ꯇꯞꯇ꯭ꯔꯗꯤ ꯑꯁꯤ ꯀꯜꯂꯤ ꯍꯥꯏꯒꯦꯔꯣ? ꯑꯦ, ꯇꯞꯅ ꯇꯧꯔꯣꯅꯦ꯫ ꯑꯗꯨꯗꯤ ꯑꯁꯤ ꯇꯞꯅ ꯇꯧꯁꯦ ꯍꯥꯏꯔꯦꯀꯣ꯫ ꯑꯁ, ꯉꯥꯏꯈꯣ ꯍꯥꯏꯕ, ꯑꯁꯤ ꯃꯁꯤ ꯑꯃ ꯂꯩꯔꯦ ꯍꯥꯏꯕ, ꯀꯣꯔꯤ꯫ ꯑꯦ, ꯁꯝ ꯀꯛꯅꯤꯡꯗ꯭ꯔꯦ꯫ ꯑꯩ ꯁꯝ ꯀꯛꯅꯤꯡꯗ꯭ꯔꯦ꯫ ꯑꯁꯤ ꯃꯁꯝ ꯀꯛꯄ ꯅꯠꯇꯦ, ꯃꯀꯣꯏ ꯀꯛꯄꯅꯦ ꯍꯥꯏꯔꯕ, ꯑꯁꯤ ꯐꯝꯃꯣꯕ꯫ ꯑꯁꯤ ꯃꯀꯣꯏ ꯀꯛꯄꯅꯦ ꯍꯥꯏꯕ꯫ ꯑꯁꯤ ꯃꯀꯣꯏꯅꯦ, ꯃꯁꯛ ꯈꯨꯊꯤꯁꯤꯒ ꯑꯁꯤ ꯀꯔꯤ ꯇꯧꯔꯤꯃꯣ? ꯀꯨꯔꯤꯔ ꯑꯁꯤ ꯃꯈꯥ ꯋꯥꯠꯄꯅꯦ꯫ ꯌꯥꯔꯦ, ꯇꯣꯛꯑꯦ꯫ ꯐꯖꯔꯦꯕ꯫ ꯍꯥꯏꯖꯟ ꯊꯥꯖꯜꯂꯗꯤ ꯎꯪꯉ ꯇꯥꯔꯦ꯫ ꯏ ꯀꯥꯔꯧꯔꯦ꯫ ꯍꯥ? ꯀꯣꯔꯤ ꯍꯥꯏꯔꯦ꯫ ꯀꯣꯔꯤ ꯑꯣꯏꯕ꯭ꯔꯥ ꯅꯪꯅ? ꯑꯁꯤ ꯃꯁꯛꯁꯨ ꯐꯖꯂ ꯍꯥꯏꯖꯟꯅ ꯊꯥꯔꯗꯤ ꯑꯁꯤ ꯅꯪꯁꯨ ꯍꯥꯏꯖꯟꯅ ꯁꯨꯔꯨꯔꯥ? ꯑꯦ, ꯇꯧꯒꯅꯨꯅꯦ꯫ ꯑꯦ, ꯅꯪꯒꯤ, ꯅꯣꯏꯒꯤ ꯕꯤꯍꯥꯔꯒꯤ ꯃꯆꯥꯒꯤ ꯍꯧꯅꯕꯤ ꯇꯧꯅꯨꯅꯦ꯫ ꯀꯣꯔꯤ ꯍꯥꯏꯁꯦ ꯕꯤꯍꯥꯔ ꯅꯠꯇꯦ, ꯑꯁꯤ ꯄꯟꯖꯥꯕꯇꯒꯤ ꯂꯥꯛꯄꯅꯦ, ꯅꯪ ꯐꯨꯔꯨꯔꯥ? ꯑꯦ, ꯄꯟꯖꯥꯕꯇꯒꯤ꯫ ꯅꯪ ꯑꯦ, ꯄꯟꯖꯥꯕꯇ ꯑꯩꯒꯤ ꯏꯌꯥꯝꯕ ꯑꯃ ꯂꯩꯕꯅꯤꯅꯦ꯫ ꯀꯔꯤ? ꯄꯟꯖꯥꯕꯇ꯫ ꯀꯣꯔꯤ ꯍꯥꯏꯔꯤꯕ? ꯑꯦ, ꯄꯟꯖꯥꯕꯇ ꯏꯌꯥꯝꯕ ꯑꯃ ꯂꯩꯕꯅꯦꯕ꯫ ꯀꯔꯤ ꯏꯌꯥꯝꯕ ꯍꯥꯏꯁꯦ ꯀꯝ ꯇꯧꯕ꯭ꯔꯥ? ꯑꯦ, ꯏꯌꯥꯝꯕꯗꯤ ꯏꯌꯥꯝꯕ꯫ ꯏꯌꯥꯝꯕꯗꯤ ꯏꯌꯥꯝꯕ꯫ ꯏꯌꯥꯝꯕ꯫ ꯏꯌꯥꯝꯕꯁꯦ ꯀꯣꯔꯤ ꯑꯣꯏꯔꯦ ꯍꯥꯏꯕ? ꯑꯦ, ꯉꯥꯏꯈꯣ, ꯁꯤ ꯂꯣꯏꯝꯇ ꯊꯛꯀꯨꯅꯦ꯫ ꯀꯣꯔꯤ ꯑꯗꯨ ꯈꯥꯔꯦ ꯍꯥꯏꯔꯒ ꯅꯪꯅ ꯊꯛꯂꯣ, ꯊꯛꯂꯣ ꯍꯥꯏꯔꯦ꯫ ꯑꯦ, ꯅꯪꯅꯗꯤ ꯈꯨꯅꯝꯗꯗꯤ ꯂꯦꯛꯇꯅ ꯈꯥ ꯇꯥꯕ꯫ ꯀꯣꯔꯤ ꯈꯨꯅꯝꯅ ꯂꯦꯛꯁꯦ ꯍꯥꯏꯔꯤꯕ? ꯈꯨꯅꯝꯗ ꯂꯦꯛꯑꯣꯅꯦ, ꯈꯥ ꯇꯥꯅꯕ꯫ ꯍꯥꯏꯔꯤꯕ? ꯂꯦꯛꯑꯣꯅꯦ꯫ ꯑꯁꯤ ꯑꯩ ꯊꯛꯂꯒꯦꯀꯣ꯫ ꯊꯛꯂꯣꯅꯦ꯫ ꯑꯗꯨꯒ ꯈꯥꯔꯗꯤ ꯅꯪ ꯐꯨꯔꯅꯤ ꯍꯥꯏꯕ꯫ ꯐꯨꯔꯣꯅꯦ꯫ ꯑꯁꯤ ꯐꯨꯕꯗ ꯅꯠꯇꯦ, ꯑꯁꯤ ꯃꯉꯛ ꯆꯞꯂꯅꯤꯀꯣ ꯅꯪ꯫ ꯆꯞꯂꯅꯦ꯫ ꯑꯩ ꯊꯛꯀꯦ꯫ ꯁꯦꯟꯒ ꯌꯥꯎꯗꯕꯅꯦ꯫ ꯀꯗꯔ ꯇꯧꯔꯒ꯫ ꯀꯣꯔꯤ ꯑꯁꯤꯗꯤ ꯌꯥꯛꯂꯦ ꯍꯥꯏꯔꯤꯕ? ꯑꯁꯤ ꯌꯥꯛꯂꯦꯕ, ꯑꯁꯤ ꯀꯣꯔꯤ ꯑꯣꯏꯔꯦ, ꯑꯁꯤ ꯑꯩꯒꯤ ꯃꯀꯣꯛꯁꯦ ꯀꯩꯅꯣꯝ ꯇꯧꯔꯦ ꯍꯥꯏꯕ꯫ ꯑꯁꯤ ꯀꯣꯔꯤ ꯑꯣꯏꯔꯦ, ꯑꯩꯒꯤ ꯃꯀꯣꯛꯁꯦ ꯃꯅꯤꯡꯂꯣꯝꯗ ꯆꯤꯡꯂꯦ ꯍꯥꯏꯕ꯭ꯔꯥ? ꯀꯅꯥꯅꯣ ꯆꯤꯡꯂꯤꯕꯁꯦ? ꯑꯁꯤ ꯉꯥꯎꯔꯦꯅꯦ꯫ ꯀꯔꯤ ꯉꯥꯎꯕꯗꯤ ꯀꯣꯔꯤ ꯍꯥꯏꯔꯦꯕ? ꯉꯥꯏꯈꯣ꯫ ꯍꯣꯏ, ꯑꯁꯤ ꯀꯔꯤ ꯑꯣꯏꯕ꯭ꯔꯥ? ꯑꯁꯤ ꯊꯥ ꯊꯣꯛꯄ꯭ꯔꯥ? ꯊꯥ ꯅꯠꯇꯦꯅꯦ, ꯕꯣꯟꯅꯤꯅꯦ, ꯕꯣꯟ꯫ ꯀꯔꯤ? ꯕꯣꯟ ꯍꯥꯏꯕꯗꯤ ꯀꯝ ꯇꯧꯔꯦꯕ? ꯕꯣꯟ ꯅꯠꯇꯦ, ꯕꯣꯟ꯫ ꯕꯣꯟ ꯑꯗꯤ ꯀꯣꯔꯤ ꯇꯧꯔꯦ꯫ ꯕꯣꯟ ꯑꯗꯤ ꯏꯪꯂꯤꯁꯇ ꯕꯦꯂꯨꯟ꯫ ꯑꯗꯨꯗ ꯑꯩ ꯄꯥꯏꯒꯦ, ꯅꯪ ꯊꯥꯡꯒꯠꯂꯣꯅꯦ꯫ ꯊꯥꯡꯒꯠ, ꯀꯤꯔꯤꯅ ꯊꯥꯡꯒꯠ꯫ ꯉꯁꯥꯏ ꯕꯣꯟ ꯊꯥꯡꯒꯦꯕ꯫ ꯊꯥꯡꯒꯠꯇꯨ ꯁꯥꯔ, ꯅꯪꯒꯤ ꯅꯣꯏꯒꯤ ꯆꯧꯀ꯭ꯔꯤꯁꯤꯗ ꯇꯧꯔ ꯇꯧꯔꯅꯦ꯫ ꯀꯣꯔꯤ ꯇꯧꯔꯦ, ꯆꯧꯀ꯭ꯔꯤ ꯇꯧꯔꯦ, ꯀꯣꯔꯤ ꯇꯧꯔꯦꯕ꯫ ꯅꯪ ꯊꯨꯒꯥꯏꯅꯤꯡꯉꯦ ꯍꯥꯏꯔꯣ? ꯀꯔꯤ? ꯑꯁꯤ ꯑꯩꯅ ꯍꯥꯏꯕꯗꯤ ꯊꯥꯁꯦ ꯁꯣꯛꯀꯦ ꯍꯥꯏꯔꯦꯕ꯫ ꯁꯣꯛꯑꯅꯦ, ꯁꯣꯛꯑꯅꯦ꯫ ꯁꯤ ꯀꯥꯈꯠꯂꯣꯀꯣ꯫ ꯇꯨꯅꯦꯕ, ꯉꯥꯛꯀꯦꯕ꯫ ꯑꯣ, ꯁꯤ ꯀꯣꯔꯤ ꯂꯥꯝꯕ ꯐꯪꯂꯣꯏ ꯍꯥꯏꯔꯦꯕ꯫ ꯀꯥꯈꯠꯂꯣꯅꯦ, ꯀꯥꯈꯠꯂꯣꯅꯦ꯫ ꯅꯪ ꯊꯥꯡꯒꯠꯂꯣ ꯍꯥꯏꯔꯦꯕ꯫ ꯊꯥꯡꯒꯠ ꯉꯝꯗꯦꯅꯦ꯫ ꯀꯔꯤ ꯇꯧꯔꯦ ꯑꯁꯦ? ꯅꯪꯅ ꯍꯥꯏꯐꯦꯠꯇꯪ ꯊꯦꯡꯉꯣ ꯍꯥꯏꯕ, ꯑꯩ ꯆꯣꯡꯈꯠꯀꯦ ꯍꯥꯏꯔꯦꯕ꯫ ꯐꯪꯉꯣꯏꯅꯦ꯫ ꯑꯁꯦ ꯑꯩ ꯐꯪꯗ꯭ꯔꯕ ꯁ꯭ꯋꯥꯏꯗ ꯇꯧꯒꯦ ꯍꯥꯏꯔꯦꯕ꯫ ꯁꯤ ꯊꯥꯡꯗꯪ ꯊꯥꯡꯒꯠꯂꯣ ꯍꯥꯏꯔꯦꯕ꯫